ꯆꯪꯈ꯭ꯔꯦ꯫ ꯃꯥ ꯈꯪꯉꯤ꯫ ꯑꯗꯨꯅ ꯃꯐꯤ ꯍꯣꯡꯂꯒ ꯃꯄꯥꯜ ꯊꯣꯔꯛꯏ꯫ ꯃꯥꯕꯨ ꯍꯦꯛ ꯎꯕꯒ ꯗꯌꯥꯜꯅ, "ꯅꯨꯄꯤꯅꯤꯅ ꯏꯃꯨꯡꯗ ꯂꯣꯟꯅ ꯀꯞꯄꯤꯔꯣ?" ꯃꯌꯥꯝ ꯍꯟꯅꯈ꯭ꯔꯕꯁꯨ ꯃꯅꯤꯗꯤ ꯂꯩꯔꯝꯂꯤ꯫ ꯃꯥꯅ ꯂꯩꯔꯝꯂꯕꯗ ꯌꯥꯏꯐꯕ ꯈꯣꯏꯁꯨ ꯂꯩꯔꯝꯂꯤ꯫ ꯅꯣꯡꯗꯥꯏꯔꯦꯝꯕꯅ ꯀꯔꯤꯁꯨ ꯈꯨꯝꯗ꯭ꯔꯤꯉꯩ ꯌꯥꯏꯐꯕꯅ, "ꯑꯁꯤ ꯅꯨꯄꯥꯁꯦ ꯑꯣꯈꯥꯛꯇꯤ ꯀꯞꯈꯠꯂꯦ꯫ ꯄꯨꯔꯥ ꯅꯨꯄꯥ ꯄꯗꯥ ꯑꯃꯅꯤ꯫" ꯗꯌꯥꯜꯅ, "ꯍꯣꯏꯅꯦ, ꯑꯗꯨꯕꯨꯗꯤ ꯀꯜꯂꯛꯄ ꯃꯤꯁꯨ ꯑꯣꯈꯥꯛ ꯌꯥꯝꯕꯅꯤ꯫ ꯅꯨꯄꯥ ꯄꯗꯥꯁꯤꯗ ꯅꯠꯇ꯭ꯔꯅꯦ? ꯌꯥꯏꯐꯕ, ꯅꯪꯅꯁꯨ ꯈꯪꯂꯝꯅꯤꯗ꯫ ꯍꯥ, ꯀꯩ ꯍꯥꯏꯒꯦ?" ꯗꯌꯥꯜꯒꯤ ꯇꯥꯈꯠꯄꯗꯨꯅꯤ ꯇꯧꯔꯤꯕ꯫ ꯃꯅꯤ ꯌꯥꯎꯔꯛꯂꯝꯗ꯭ꯔꯕꯗꯤ ꯌꯥꯏꯐꯕꯗꯣ ꯐꯨꯅꯔꯝꯂꯧꯗꯧꯅꯤ꯫ ꯌꯨꯝꯗ ꯆꯪꯉꯛꯀꯅꯨ ꯍꯥꯏꯅ ꯗꯌꯥꯜ ꯂꯩꯕꯗꯨꯗ ꯍꯦꯟꯊꯣꯏ ꯍꯣꯏꯁꯨ ꯂꯣꯏꯅ ꯈꯧꯇꯛ ꯆꯥꯅꯔꯦ꯫ ꯋꯥ ꯉꯥꯡꯕꯗ ꯂꯧꯀꯦꯝ ꯍꯥꯏꯒꯦꯝꯅꯗꯨꯅ ꯃꯈꯣꯏꯕꯨ ꯑꯗꯨꯝ ꯌꯦꯡ ꯂꯩꯕꯗꯨꯗ ꯃꯅꯤꯅ, "ꯏꯕꯨꯡꯉꯣ ꯅꯣꯡꯗꯥꯏ, ꯀꯀꯥ ꯆꯠꯂꯒꯦ꯫ ꯍꯧꯖꯤꯛꯁꯨ ꯃꯤꯇꯣꯞꯁꯨ ꯅꯠꯇ꯭ꯔꯕꯅꯤ, ꯑꯗꯨꯅ ꯑꯋꯥ ꯑꯅꯥ ꯍꯪꯗꯣꯛ ꯍꯪꯖꯤꯟ ꯇꯥꯁꯤꯟ ꯇꯧꯅꯒꯗꯕꯅꯤꯀꯣ꯫" "ꯍꯣꯏ ꯀꯀꯥ꯫" ꯍꯦꯟꯊꯣꯏꯅ, "ꯏꯃꯥꯁꯦ, ꯑꯃꯨꯛ ꯍꯜꯂꯨꯈꯤꯒꯦ꯫ ꯁꯅꯥꯊꯣꯏ, ꯏꯅꯥꯎ ꯍꯜꯂꯦꯀꯣ꯫" ꯏꯅꯥꯎꯕꯅ, "ꯑꯩꯉꯣꯟꯗ ꯈꯛꯇ ꯍꯥꯏꯕ, ꯆꯦ ꯍꯦꯟꯊꯣꯏ?" "ꯏꯌꯥꯝꯕ ꯑꯅꯤ ꯂꯩꯔꯤꯁꯤꯗ ꯑꯣꯏꯅ ꯍꯥꯏꯌꯨ꯫ ꯑꯩ ꯏꯌꯥꯝꯕ ꯑꯅꯤꯒ ꯀꯥꯟꯊꯣꯛꯑꯒꯅꯦ ꯑꯍꯟ ꯁꯥꯕꯒ ꯉꯝꯖꯈꯤꯔꯣꯏ꯫" ꯍꯦꯟꯊꯣꯏꯅ, "ꯑꯣꯍꯣ, ꯏꯅꯥꯎꯅ ꯅꯨꯡꯉꯥꯏꯇ꯭ꯔꯕꯅꯤꯅ ꯅꯌꯥꯝꯕ ꯑꯅꯤꯗ ꯑꯣꯏꯅ ꯍꯥꯏꯔꯒꯦꯀꯣ꯫ ꯗꯌꯥꯜ, ꯅꯣꯡꯗꯥꯏ, ꯍꯜꯂꯒꯦ꯫" ꯗꯌꯥꯜꯗꯤ ꯑꯗꯨꯝ ꯅꯣꯛꯀꯦꯝ ꯍꯥꯏꯒꯦꯝꯅꯔꯛꯏ꯫ ꯅꯣꯡꯗꯥꯏꯔꯦꯝꯕꯁꯨ ꯈꯨꯝꯗꯦ, ꯅꯣꯛꯐꯦꯠꯇꯃꯛ ꯇꯧꯏ꯫ ꯃꯅꯤꯅ ꯃꯈꯣꯏꯕꯨ ꯄꯨꯗꯨꯅ ꯆꯠꯈꯤꯕꯒ ꯂꯩꯍꯧꯔꯤꯕ ꯃꯈꯣꯏ ꯈꯔꯗꯣ ꯁꯣꯔ ꯍꯣꯟꯗꯣꯛꯅꯔꯛꯏ꯫ ꯅꯣꯡꯗꯥꯏꯔꯦꯝꯕꯅ ꯗꯌꯥꯜꯗ ꯁꯠ ꯂꯦꯡ ꯑꯣꯟꯁꯤꯜꯂꯤ꯫ ꯍꯧꯖꯤꯛꯇ ꯀꯨꯁꯨꯝꯗꯣ ꯅꯨꯡꯁꯤꯒ ꯃꯤꯠꯈꯨꯒꯗ ꯑꯣꯟꯁꯤꯜꯂꯛꯏ꯫ ꯀꯨꯁꯨꯝꯅ, "ꯏꯆꯥ ꯑꯅꯤꯗꯤ ꯏꯃꯧꯒꯤ ꯃꯔꯨꯞꯅꯤ ꯍꯥꯏ, ꯀꯔꯤ ꯀꯔꯤ ꯍꯣꯠꯅꯔꯤꯕ? ꯑꯍꯤꯡ ꯍꯦꯛ ꯂꯦꯛꯑꯒꯅꯦ ꯍꯜꯂꯣꯗꯅ꯫" ꯃꯤꯠꯈꯨꯅ, "ꯏꯃꯥꯁꯦ, ꯑꯩꯈꯣꯏ ꯑꯅꯤꯃꯛ ꯗꯣꯛꯇꯔ ꯑꯣꯏꯅ ꯄꯨꯟꯅ ꯄꯨꯕ ꯍꯧꯖꯔꯦ꯫ ꯑꯩꯅ ꯔꯤꯝꯁꯇ, ꯑꯗꯨꯒ ꯃꯥꯅ ꯁꯤꯖꯗ꯫" ꯀꯨꯁꯨꯝꯅ, "ꯑꯗꯨꯅꯤꯗꯅ, ꯃꯤ ꯍꯥꯏꯕꯁꯤꯗꯤ ꯍꯣꯠꯅꯕ ꯂꯦꯞꯄ ꯌꯥꯗꯦ꯫ ꯆꯪꯉꯣ, ꯆꯪꯉꯣ꯫ ꯕꯦꯝꯃ, ꯍꯩ ꯅꯨꯡꯒ ꯂꯩꯕꯗꯣ ꯆꯥꯃꯤꯟꯅꯧ, ꯊꯛꯃꯤꯟꯅꯧ꯫" ꯁꯅꯥꯊꯣꯏꯅ, "ꯃꯤꯠꯈꯨ, ꯅꯨꯡꯁꯤ, ꯂꯥꯛꯑꯣ, ꯆꯪꯉꯛꯑꯣ꯫" ꯃꯈꯣꯏ ꯑꯍꯨꯝ ꯆꯪꯃꯤꯟꯅꯈ꯭ꯔꯦ꯫ ꯗꯌꯥꯜꯅ, "ꯏꯃꯥꯁꯦ, ꯑꯩꯁꯨ ꯑꯃꯨꯛ ꯅꯃꯧ ꯅꯨꯄꯤ ꯌꯦꯡꯉꯨꯈꯤꯒꯦ꯫" ꯏꯅꯥꯎꯕꯅ, "ꯇꯥꯃꯣ ꯗꯌꯥꯜ꯫" "ꯑꯦ, ꯀꯩꯅꯣ ꯈꯨꯈꯨꯝꯗꯨꯕꯨ ꯍꯥꯏꯕ? ꯑꯗꯨꯃꯥꯏ ꯈꯨꯝꯕ ꯌꯥꯗꯕ?" "ꯌꯥꯗꯦ, ꯅꯨꯄꯥ ꯅꯠꯇ꯭ꯔꯣ?" ꯃꯁꯤ ꯅꯨꯄꯥ ꯑꯣꯟꯖꯔꯛꯄꯁꯤꯗ ꯀꯌꯥꯗ ꯐꯥꯎꯔꯤꯕ? ꯅꯪꯒꯤꯗꯨꯕꯨ ꯈꯠꯅꯕ ꯍꯧꯔꯤꯕ ꯍꯥꯏꯗꯨꯔꯣ ꯏꯅꯥꯎꯕ? ꯅꯠꯇ꯭ꯔꯗꯤ ꯀꯩꯅꯣ? ꯅꯨꯄꯥꯗꯤ ꯅꯨꯄꯥ ꯑꯣꯏꯅ ꯑꯣꯏꯌꯨ ꯍꯥꯏꯕꯅꯤꯗ꯫ ꯍꯥ, ꯍꯧꯖꯤꯛꯇꯤ ꯀꯩ ꯑꯣꯏꯔꯦ? ꯌꯦꯡꯕꯤꯌꯨ꯫ ꯀꯥꯟꯅꯗꯦꯗ, ꯃꯆꯤ ꯃꯆꯤꯗ ꯎꯪꯂ ꯂꯩꯕꯗꯣ꯫ ꯌꯦꯡꯕ ꯀꯌꯥ ꯅꯨꯡꯉꯥꯏꯕ ꯋꯥꯠꯄ꯫ ꯍꯩ, ꯆꯪꯍꯧꯔꯣ ꯅꯪ, ꯑꯩ ꯋꯥ ꯌꯥꯝ ꯉꯥꯡꯅꯤꯡꯗꯦꯀꯣ꯫ ꯅꯃꯤꯠꯇꯩ ꯅꯄꯤ ꯇꯥꯗ꯭ꯔꯤꯉꯩ꯫ ꯆꯪꯖꯔꯦ, ꯆꯪꯖꯔꯦ꯫ ꯃꯥꯁꯨ ꯆꯪꯈ꯭ꯔꯕꯗ ꯀꯨꯁꯨꯝ ꯏꯪꯊꯅ ꯋꯥ ꯉꯥꯡꯂꯛꯏ꯫ ꯇꯌꯥꯜ, ꯅꯪꯁꯨ ꯆꯠꯀꯗꯕꯗꯣ ꯆꯠꯂꯨꯔꯣ꯫ ꯏꯃꯥꯁꯤꯁꯨ ꯃꯌꯥꯝ ꯈꯣꯝꯖꯤꯟ ꯇꯥꯁꯤꯜꯂꯤꯕꯁꯦ ꯉꯥꯏꯍꯥꯛꯇ ꯌꯦꯡꯂꯨꯈꯤꯒꯦ꯫ ꯏꯕꯨꯡꯉꯣ, ꯅꯪꯁꯨ ꯊꯕꯛ ꯃꯐꯝ ꯑꯃꯅꯤꯗ ꯉꯥꯏꯍꯥꯛꯇꯪ ꯌꯧꯔꯨꯕ ꯌꯥꯕ꯭ꯔꯥ ꯌꯦꯡꯉꯨ꯫ ꯀꯨꯁꯨꯝ ꯍꯦꯛ ꯆꯠꯈꯤꯕꯒ ꯇꯌꯥꯜꯗꯣ ꯅꯣꯡꯗꯥꯏꯔꯝꯕꯒꯤ ꯅꯪꯒꯜꯗ ꯄꯣꯞ ꯄꯣꯞ ꯊꯥꯔꯒ, "ꯕꯤꯑꯦꯝꯑꯦꯟ, ꯅꯨꯄꯥꯗꯤ ꯅꯨꯄꯥ ꯑꯣꯏꯌꯨ ꯏꯕꯣ꯫ ꯑꯩꯒꯤ ꯋꯥꯗꯤ ꯅꯅꯥꯛꯇꯩ ꯅꯨꯄꯤꯗꯣ ꯁꯨꯛꯇꯥ ꯊꯥꯗꯣꯛꯈꯤꯕ ꯌꯥꯗꯦꯀꯣ꯫" ꯏꯃꯨꯡꯗꯅ ꯀꯝꯗꯧꯔꯤ? ꯃꯔꯨꯞ ꯑꯍꯨꯝꯗꯣ ꯋꯥꯔꯤ ꯁꯥꯟꯅꯩ꯫ ꯅꯨꯡꯁꯤꯅ, "ꯁꯅꯥꯊꯣꯏ, ꯅꯣꯏꯁꯦ ꯁꯅꯥ ꯑꯣꯏꯔꯦ?" "ꯃꯥꯅꯤ, ꯀꯩꯗꯧꯔꯒꯦ?" "ꯑꯁ, ꯑꯩꯗꯤ ꯈꯪꯗꯗꯅ ꯌꯥꯝꯕꯨꯡꯗꯨꯗ ꯇꯥꯃꯣ ꯇꯥꯃꯣꯅ ꯑꯗꯨꯝ ꯀꯧꯔꯤꯅꯦꯃꯤ꯫" "ꯑꯗꯨꯒꯤ ꯑꯣꯏꯔꯦ, ꯀꯩꯝ ꯈꯜꯂꯨꯅꯨ, ꯁꯦꯝꯗꯣꯛꯑꯒ ꯂꯣꯏꯔꯦ꯫ ꯑꯩꯈꯣꯏ ꯌꯥꯝꯕꯨꯡꯍꯟꯁꯦ ꯁꯥꯊꯤꯕ ꯃꯥꯜꯂꯒꯅꯦ, ꯃꯕꯨꯛꯇꯤ ꯌꯥꯝ ꯇꯞꯄꯅꯤꯗ꯫ ꯃꯄꯤꯁꯨ ꯈꯨꯅꯧ ꯑꯃ꯫ ꯑꯗꯨꯅꯦꯕ, ꯃꯥꯅꯁꯨ ꯌꯥꯝꯕꯨꯡ ꯀꯧ ꯍꯥꯏꯔꯗꯤ ꯐꯗꯧꯕ꯫" "ꯁꯨꯛꯍꯥꯏ ꯍꯥꯏꯔꯣꯏ ꯏꯕꯦꯝꯃ, ꯃꯣꯏ ꯃꯆꯤꯟ ꯃꯅꯥꯎꯁꯦ ꯀꯩꯅꯣꯝ ꯇꯧꯕꯅꯤ꯫ ꯑꯩ ꯅꯨꯄꯥꯁꯦ ꯑꯁꯤꯐꯥꯎ ꯑꯩꯉꯣꯟꯗ ꯌꯥꯝꯕꯨꯡꯆꯥ ꯀꯧ ꯀꯥꯏꯅ ꯇꯥꯛꯇꯦꯕ꯫ ꯑꯩꯅ ꯀꯧꯕꯗ ꯑꯗꯨꯝ ꯇꯥꯕ ꯉꯝꯃꯤꯅꯤ ꯀꯩꯅꯣ꯫ ꯋꯥ ꯂꯣꯏꯔꯦ, ꯁꯨꯛꯁꯦꯝ ꯁꯦꯝꯗꯣꯛꯄꯤꯗꯦ꯫ ꯏꯇꯣꯝꯇ ꯁꯤꯗ ꯂꯥꯛꯑꯀꯥꯟꯗ ꯁꯦꯝꯗꯣꯛꯏꯅꯤ꯫" ꯃꯤꯠꯈꯨꯅ, "ꯁꯅꯥꯊꯣꯏ ꯍꯥꯏꯕꯤ ꯂꯥꯏ ꯅꯨꯄꯤ, ꯅꯪꯗꯤ ꯑꯁꯤ ꯏꯃꯨꯡꯁꯤꯗ ꯀꯃꯥꯏꯅ ꯍꯣꯠꯆꯤꯜꯂꯨꯔꯤꯕ? ꯅꯪ ꯌꯥꯝ ꯐꯥꯎꯕꯤ ꯅꯨꯄꯤꯅꯤꯉꯣ꯫" ꯃꯌꯥ ꯍꯤ ꯍꯤꯒꯠꯂꯒ ꯁꯅꯥꯊꯣꯏꯅ ꯍꯥꯏꯔꯛꯏ, "ꯐꯥꯔꯤꯅꯦ ꯑꯩꯅ꯫ ꯅꯨꯄꯥ ꯐꯥꯕ ꯍꯩꯇ꯭ꯔꯣ ꯑꯩꯗꯤ?" "ꯐꯥꯗ ꯐꯥꯔꯝꯅꯤ ꯃꯁꯤ ꯅꯨꯄꯤꯁꯦ꯫ ꯑꯩꯁꯤꯕꯨ ꯑꯗꯨꯃꯥꯏꯅ ꯇꯧꯔꯝꯗꯧ ꯃꯥꯟꯕ꯭ꯔꯣ? ꯀꯣꯂꯦꯖ ꯀꯥꯕ ꯍꯧꯕꯒ ꯍꯥꯏꯔꯛꯑꯦ, ꯏꯆꯟꯅꯅꯦ ꯃꯤ ꯐꯕꯅꯦ ꯍꯥꯏꯕ ꯀꯣꯏꯔꯤꯕ꯫ ꯁꯥꯊꯤꯅ ꯅꯨꯡꯁꯤꯕꯤ ꯈꯪꯉꯕꯣ? ꯅꯣꯏꯅ ꯈꯪꯗꯕ ꯌꯥꯝ ꯂꯩꯔꯤ꯫" ꯅꯨꯡꯁꯤꯅ, "ꯍꯣꯏ ꯏꯕꯦꯝꯃ, ꯅꯪꯗꯤ ꯅꯔꯥꯏꯕꯛ ꯊꯝꯕꯥꯜ ꯁꯥꯠꯂꯤꯅꯦ꯫ ꯑꯗꯣ ꯏꯆꯟꯅ ꯁꯤꯗ ꯆꯠꯁꯦ ꯍꯥꯏꯕꯁꯦ ꯁꯤꯗꯒ ꯌꯥꯗ꯭ꯔꯤꯁꯦ ꯀꯩꯒꯤꯅꯣ?" ꯁꯅꯥꯊꯣꯏꯗꯣ ꯈꯨꯝꯐꯝ ꯑꯃ ꯈꯪꯗꯦ, ꯃꯔꯥꯜ ꯂꯩꯔꯕꯗꯧꯅ ꯇꯨꯃꯤꯟ ꯂꯩ꯫ ꯅꯨꯡꯁꯤ ꯈꯪꯗꯕ ꯅꯠꯇꯦ, ꯑꯗꯨꯕꯨ ꯍꯪꯂꯤꯕꯅꯤ ꯊꯑꯣꯏꯅ꯫ ꯇꯥꯟꯖꯥꯗꯨꯃꯛꯇꯗ ꯏꯅꯥꯎꯕꯗꯣ ꯑꯍꯨꯝꯗꯨꯒꯤ ꯅꯥꯛꯇ ꯐꯝꯂꯔꯦ꯫ "ꯍꯥꯏ ꯃꯔꯨꯞ ꯑꯅꯤ, ꯑꯩ ꯏꯅꯥꯎꯕ, ꯁꯅꯥꯊꯣꯏꯒꯤ ꯅꯨꯄꯥ ꯍꯦꯔꯣꯅꯤ꯫" ꯁꯅꯥꯊꯣꯏꯅ, ꯍꯩꯃꯥ, ꯀꯩꯅꯣ ꯃꯣꯏꯁꯨ ꯈꯪꯉꯕꯅꯤ꯫ ꯈꯪꯁꯅꯨ ꯀꯩꯅꯣ, ꯑꯗꯨꯁꯨ ꯍꯥꯏꯕ ꯀꯩꯗꯧꯔꯒꯦ? ꯑꯁꯤ ꯍꯥꯏꯕꯕꯨ ꯄꯥꯠꯄꯁꯨ ꯅꯠꯇꯅ, ꯅꯠꯇ꯭ꯔꯣ ꯃꯔꯨꯞ?" ꯃꯤꯠꯈꯨꯅ, "ꯐꯅꯕꯨ ꯅꯨꯡꯉꯥꯏꯔꯤ ꯃꯔꯨꯞꯁꯦ꯫ ꯑꯩꯅ ꯃꯤꯠꯈꯨ, ꯃꯥꯅ ꯅꯨꯡꯁꯤ꯫" ꯆꯤꯟꯒꯟ꯫ ꯏꯅꯥꯎꯕꯅ, "ꯍꯩꯃꯥ, ꯃꯆꯤꯟꯁꯨ ꯀꯟꯕ꯭ꯔꯣ?" "ꯑꯄꯥꯏꯕꯤꯅꯤ, ꯍꯜꯂꯥ ꯅꯠꯇꯦ꯫ ꯃꯣꯏ ꯑꯍꯨꯝꯀꯣ, ꯏꯆꯟ, ꯁꯅꯥꯊꯣꯏ, ꯅꯨꯡꯁꯤ, ꯂꯣꯏꯅ ꯆꯤꯟ ꯀꯜꯂꯕ?" "ꯏꯇꯩꯃ ꯆꯟꯊꯣꯏꯗꯤ ꯈꯪꯗꯦꯕꯣ꯫" ꯃꯤꯠꯈꯨꯅ, "ꯃꯥꯗꯤ ꯀꯟꯗꯝꯅꯤꯗ꯫ ꯑꯗꯨꯗꯤ ꯑꯩꯁꯨ ꯐꯤ ꯍꯣꯡꯈꯤꯒꯦ꯫ ꯅꯣꯏ ꯑꯍꯨꯝ ꯋꯥꯔꯤ ꯁꯥꯟꯅꯔꯝꯃꯨꯀꯣ, ꯆꯠꯈꯤꯕ ꯌꯥꯈꯤꯔꯣꯏꯀꯣ꯫ ꯋꯥꯔꯤ ꯁꯥꯗꯕ ꯌꯥꯝ ꯂꯩꯔꯤꯕꯅꯤ꯫ ꯃꯁꯤ ꯅꯨꯄꯤꯁꯦ ꯑꯩꯅ ꯀꯌꯥꯝ ꯋꯥꯅ ꯂꯧꯈꯤꯒꯦꯗꯣ ꯋꯥꯔꯤ ꯂꯤꯒꯦꯕ꯫ ꯃꯥꯅ ꯑꯩ ꯑꯣꯠꯄꯩ ꯋꯥꯔꯤ ꯇꯥꯈꯣꯗꯅ ꯇꯥꯗꯅꯒ ꯆꯠꯈꯤꯕ ꯌꯥꯔꯣꯏꯀꯣ꯫ ꯂꯩꯔꯝꯃꯣ, ꯑꯩ ꯐꯠ ꯂꯥꯛꯀꯅꯤ꯫" ꯂꯥꯎꯔꯒ ꯆꯦꯟꯆꯠ ꯇꯧꯈꯤ꯫ ꯃꯤꯠꯈꯨꯅ, "ꯁꯅꯥꯊꯣꯏ, ꯅꯣꯏ ꯍꯦꯔꯣꯁꯦ ꯊꯤ ꯅꯩꯔꯝꯃꯤ, ꯇꯤꯟꯅꯕ ꯅꯨꯡꯉꯥꯏꯅꯤ꯫" "ꯃꯤꯔꯣꯜꯗꯤ ꯂꯩꯈꯠꯄꯅꯦ꯫" ꯅꯨꯡꯁꯤꯅ, "ꯑꯇꯩ ꯂꯥꯏꯔꯤ, ꯂꯨꯍꯣꯡꯕꯗꯤ ꯀꯨꯏꯔꯦ, ꯑꯉꯥꯡꯗꯤ ꯀꯗꯥꯏ?" ꯃꯤꯠꯈꯨꯅ, "ꯑꯦ, ꯑꯩ ꯌꯥꯎꯕꯤꯔꯤꯁꯦ ꯀꯩꯝ ꯎꯕꯤꯗ꯭ꯔꯕꯣ ꯍꯥꯏꯁꯦ?" "ꯅꯪꯕꯨ ꯅꯨꯄꯥꯔꯣ? ꯇꯥꯅꯤꯡꯗꯦ, ꯆꯠꯂꯣ ꯑꯥꯗ꯫ ꯑꯝꯇ ꯇꯨꯃꯤꯟ ꯂꯩꯌꯨꯀꯣ꯫" ꯁꯅꯥꯊꯣꯏꯅ, "ꯍꯣ, ꯂꯨꯍꯣꯡꯕ ꯀꯨꯏꯔꯁꯨꯅꯦ, ꯃꯧꯗꯧꯅ ꯂꯩꯕꯗꯤ ꯀꯨꯏꯗ꯭ꯔꯤ꯫ ꯑꯉꯥꯡ ꯄꯣꯛꯁꯦꯅ ꯍꯥꯏꯅꯔꯦ, ꯄꯣꯛꯑꯗꯧꯅꯤ꯫" ꯃꯤꯠꯈꯨꯅ, "ꯅꯥꯀꯣꯡꯒꯤ ꯏ ꯇꯥꯗꯧꯔꯦꯕꯣ꯫" ꯁꯅꯥꯊꯣꯏ ꯅꯨꯡꯁꯤꯒ ꯌꯦꯡꯅꯔꯒ ꯅꯣꯛꯏ꯫ ꯑꯃꯔꯣꯝꯗꯅ ꯅꯣꯡꯗꯥꯏꯔꯦꯝꯕꯁꯨ ꯊꯕꯛ ꯃꯐꯝ ꯑꯅꯤ ꯆꯠꯂꯨꯔꯒ ꯀꯝꯄꯅꯤꯒꯤ ꯑꯣꯐꯤꯁꯇ ꯍꯜꯂꯛꯇꯨꯅ ꯇꯞꯅ ꯐꯝꯊꯩ꯫ ꯆꯣꯛꯊꯔꯦ ꯍꯛꯆꯥꯡ ꯑꯗꯣ, ꯅꯥꯔꯨꯕꯗꯒꯤ ꯍꯧꯒꯠꯇ꯭ꯔꯤꯕꯅꯤ꯫ ꯃꯥꯅ ꯐꯝꯊꯕꯒ ꯏꯆꯟꯁꯨ ꯃꯇꯨꯡ ꯏꯟꯅꯔꯛꯄꯒꯨꯝꯅ ꯆꯪꯉꯛꯂꯤꯕꯗꯣ ꯎꯕꯗ ꯉꯛꯄꯒꯤ ꯄꯟꯈꯩ ꯂꯩꯈꯤꯗ꯭ꯔꯦ꯫ ꯌꯥꯝꯅ ꯉꯛꯄ ꯃꯤꯠꯌꯦꯡꯗ ꯁꯥꯡꯗꯣꯛꯑꯒ ꯌꯦꯡꯉꯤ꯫ ꯏꯆꯟꯁꯨ ꯅꯣꯛꯃꯤ ꯅꯣꯛꯃꯤ ꯑꯗꯨꯝ ꯅꯣꯡꯗꯥꯏꯔꯦꯝꯕꯒꯤ ꯃꯥꯡꯗ ꯐꯝꯊꯩ꯫ ꯅꯣꯡꯗꯥꯏꯔꯦꯝꯕꯅ ꯆꯥꯗꯧꯒꯤ ꯌꯦꯡꯕꯗꯨꯗ, "ꯀꯩ ꯈꯨꯌꯦꯡꯅꯣ ꯌꯥꯝꯕꯨꯡ? ꯑꯩꯒꯤꯁꯦ ꯃꯪ ꯅꯠꯇꯕ꯭ꯔꯥ?" "ꯍꯣ, ꯃꯪ ꯅꯠꯇꯤꯌꯦ꯫ ꯅꯅꯥꯛꯇ ꯐꯝꯂꯁꯤꯐꯥꯎ ꯀꯧꯅꯤ ꯈꯪꯕꯤꯗꯦ꯫ ꯅꯪꯗꯤ ꯀꯩꯒꯤ ꯉꯁꯤ ꯂꯥꯛꯇ꯭ꯔꯤꯅꯣ?" "ꯊꯕꯛ ꯑꯔꯨꯕ ꯑꯃ ꯂꯩꯔꯕ, ꯊꯥꯗꯣꯛꯄ ꯌꯥꯗ꯭ꯔꯕ ꯑꯗꯨꯏꯅꯤ꯫" ꯃꯃꯥꯡꯊꯛꯇ ꯃꯍꯥꯛꯅ ꯇꯧꯈꯤꯕ ꯃꯇꯧꯗꯨꯒꯤꯔꯥ ꯍꯥꯏꯅꯤꯡꯉꯤ, ꯍꯪꯅꯤꯡꯉꯤ꯫ ꯑꯗꯨꯕꯨ ꯍꯪꯕꯗꯤ ꯉꯝꯗ꯭ꯔꯦ꯫ ꯑꯇꯣꯞꯄ ꯑꯃ ꯑꯣꯏꯅ ꯍꯪꯂꯛꯏ꯫ "ꯀꯩꯅꯣ ꯄꯨꯔꯛꯏꯗꯨꯕꯣ?" "ꯆꯥꯛꯅꯤ꯫" ꯅꯣꯡꯗꯥꯏꯔꯦꯝꯕ ꯌꯥꯝ ꯉꯛꯅ ꯍꯪꯉꯛꯏ꯫ "ꯑꯦ, ꯀꯩꯒꯤ ꯄꯨꯔꯛꯏꯕ? ꯀꯅꯥ ꯆꯥꯅꯕ?" "ꯌꯥꯝꯕꯨꯡꯒꯤꯅꯤ꯫ ꯉꯁꯤꯗꯤ ꯀꯩꯝꯇ ꯆꯥꯔꯝꯂꯔꯣꯏ ꯈꯪꯕ, ꯑꯗꯨꯏ ꯄꯨꯔꯛꯏꯕ꯫ ꯁꯣꯏꯕꯨꯝ ꯏꯔꯣꯝꯕ ꯑꯃꯅꯦ, ꯂꯥꯏꯋꯥ ꯀꯥꯡꯍꯧ ꯑꯃꯒ, ꯑꯗꯨꯒ ꯉꯥ ꯑꯇꯥꯎꯕ ꯑꯃꯒ꯫ ꯆꯥꯕ ꯌꯥꯅꯤꯀꯣ?" ꯁꯤ ꯍꯥꯏꯔꯒ ꯆꯥꯐꯝ ꯅꯥꯇꯩ ꯆꯥꯕ ꯌꯦꯡꯂꯤ꯫ ꯃꯤ ꯂꯥꯛꯄꯒꯤ ꯊꯥꯔꯤꯕ ꯁꯣꯐꯥ ꯇꯦꯕꯜꯗꯨꯗ ꯌꯦꯡꯂꯒ, "ꯑꯁꯤꯗ ꯑꯣꯏꯅ ꯆꯥꯎ ꯂꯥꯛꯑꯣ꯫" ꯍꯧꯒꯠꯂꯒ ꯆꯠꯈ꯭ꯔꯦ꯫ ꯍꯣꯠ ꯀꯦꯁꯇꯨ ꯍꯥꯡꯗꯣꯛꯂꯒ ꯃꯥꯅ ꯄꯨꯔꯛꯂꯤꯕꯗꯣ ꯇꯦꯕꯜꯗ ꯃꯊꯪ ꯃꯊꯪ ꯊꯝꯃꯤ꯫ ꯅꯣꯡꯗꯥꯏꯔꯦꯝꯕꯁꯨ ꯃꯔꯩ ꯇꯧꯔꯨꯗꯦ꯫ ꯂꯥꯛꯇꯨꯅ ꯏꯆꯟꯒꯤ ꯅꯥꯛꯇ ꯊꯥꯖꯗꯅ ꯇꯧꯊꯣꯔꯛꯄ ꯅꯨꯄꯤ ꯑꯁꯤꯒꯤ ꯃꯇꯧꯕꯨ ꯌꯦꯡꯂꯤ꯫ "ꯆꯥꯕ ꯍꯧꯔꯣ ꯌꯥꯝꯕꯣ꯫ ꯏꯜꯂꯛꯑꯣ꯫ ꯑꯦ, ꯅꯠꯇ꯭ꯔꯗꯤ ꯆꯥꯔꯣꯏ꯫" ꯃꯇꯥꯡ ꯆꯥꯅ ꯇꯧꯔꯦ ꯅꯤꯡꯉꯥꯏꯗꯣ꯫ ꯏꯆꯟꯁꯨ ꯃꯤ ꯍꯥꯏꯔꯞ ꯌꯦꯡꯂꯤ꯫ ꯃꯥꯅ ꯌꯦꯡꯕꯗꯨꯗ ꯄꯨꯛ ꯍꯧꯒꯠꯂꯒ ꯅꯣꯡꯗꯥꯏꯔꯦꯝꯕꯅ ꯊꯣꯡꯗꯨ ꯂꯣꯛ ꯇꯧꯁꯤꯜꯂꯤ꯫ ꯑꯗꯨꯒ ꯑꯃꯨꯛ ꯍꯜꯂꯛꯂꯒ ꯐꯝꯂꯒ, "ꯀꯅꯥꯝ ꯆꯪꯉꯛꯑꯔꯣꯏ꯫ ꯑꯗꯨꯅ ꯀꯅꯥꯝꯇꯅ ꯎꯔꯣꯏ꯫ ꯏꯜꯂꯛꯑꯣ꯫ ꯑꯩ ꯄꯨꯛ ꯌꯥꯝ ꯂꯥꯝꯕꯅꯤꯀꯣ, ꯈꯥꯡꯉꯤꯕꯅꯤ ꯋꯥꯅ꯫" ꯏꯆꯟꯅ, "ꯈꯨꯠꯅ ꯑꯗꯨꯝ ꯆꯥꯕꯗꯤ?" "ꯌꯥꯗ꯭ꯔꯒꯅ ꯇꯣꯛꯑꯣ, ꯆꯥꯔꯣꯏ꯫" ꯄꯩꯊꯣꯛꯂꯒ ꯉꯥꯡꯅ ꯆꯥꯛ ꯑꯣꯏꯅꯕꯒꯨꯝꯅ ꯆꯠꯈ꯭ꯔꯦ ꯍꯥꯟꯅꯒꯤ ꯆꯤꯌꯔꯗꯨꯗ꯫ ꯏꯆꯟꯁꯨ ꯇꯧꯐꯝ ꯈꯪꯗ ꯈꯨꯠ ꯑꯅꯤꯗꯣ ꯆꯦꯠꯅ ꯄꯥꯏꯁꯤꯟꯅꯩ꯫ ꯑꯗꯨꯗꯒꯤ ꯁꯣꯔ ꯐꯠ ꯍꯣꯟꯗꯣꯛꯂꯒ ꯃꯈꯨꯠ ꯆꯥꯝꯃꯤ꯫ ꯏꯆꯟꯅ ꯃꯈꯨꯠ ꯆꯥꯝꯕꯗꯨ ꯎꯕꯗ ꯅꯣꯡꯗꯥꯏꯔꯦꯝꯕꯁꯨ ꯑꯃꯨꯛ ꯀꯧꯅꯔꯨꯕ ꯇꯧꯗꯦ꯫ ꯍꯔꯥꯎꯅ ꯏꯆꯟꯒꯤ ꯅꯥꯛꯇ ꯑꯃꯨꯛ ꯄꯥꯏꯁꯤꯜꯂꯛꯂꯦ꯫ ꯇꯁꯦꯡꯅ ꯃꯍꯥꯛ ꯆꯥꯛ ꯂꯥꯝꯂꯕꯅꯤ꯫ ꯂꯥꯝꯕꯅ ꯌꯥꯗ꯭ꯔꯕꯅꯤ꯫ ꯀꯩ ꯅꯨꯄꯤꯅꯣ ꯈꯪꯗꯦ, ꯑꯁꯨꯛ ꯌꯥꯝꯅ ꯋꯥ ꯈꯪꯗꯕꯁꯤꯕꯨ꯫ ꯌꯥꯝꯕꯨꯡꯅ ꯑꯩꯉꯣꯟꯗ ꯁꯥꯟꯅꯔꯤꯕ ꯂꯤꯂꯥꯁꯦ ꯀꯩꯗꯧꯉꯩ ꯂꯣꯏꯒꯗꯕꯅꯣ ꯈꯪꯂꯗꯤ ꯑꯣꯟꯊꯣꯛꯅ ꯅꯨꯡꯉꯥꯏꯔꯅꯤ꯫ ꯉꯥꯡꯗꯅ ꯂꯩꯔꯅꯨ, ꯀꯣꯛ ꯏꯜꯂꯛꯑꯣ, ꯄꯨꯛꯁꯦ ꯊꯕꯠ ꯇꯠꯇꯧꯔꯦ, ꯈꯣꯡꯉꯤꯁꯦ ꯇꯥꯗ꯭ꯔꯥ? ꯁꯤ ꯍꯥꯏꯔꯒ ꯌꯥꯝ ꯅꯨꯡꯁꯤꯕ ꯃꯤꯅꯣꯛ ꯑꯃ ꯅꯣꯛꯁꯤꯜꯂꯤ꯫ ꯏꯆꯟꯁꯨ ꯉꯁꯤꯗꯤ ꯅꯣꯛꯂꯒ ꯃꯆꯤꯟꯒ ꯇꯣꯡꯊꯣꯛꯂꯒ ꯆꯥꯛꯇꯣ ꯏꯟꯕꯤꯔꯛꯂꯦ꯫ ꯆꯥꯛ ꯁꯥꯏꯅ ꯁꯥꯏꯅ ꯅꯣꯡꯗꯥꯏꯔꯦꯝꯕꯅ ꯍꯥꯏꯔꯛꯏ, "ꯑꯩꯅ ꯁꯥꯟꯅꯔꯤꯕ ꯂꯤꯂꯥꯁꯦ ꯉꯁꯤ ꯂꯣꯏꯁꯤꯟꯕ ꯌꯥꯔꯝꯃꯕꯅꯤ꯫ ꯎꯄꯥꯏ ꯂꯩꯇꯦ, ꯃꯇꯝ ꯈꯔ ꯉꯥꯏꯈꯣ꯫ ꯑꯗꯨꯒ ꯑꯩꯁꯨ ꯂꯣꯏꯁꯤꯟꯕ ꯅꯨꯃꯤꯠꯇꯣ ꯌꯥꯝ ꯋꯥꯅ ꯉꯥꯏꯔꯤꯕꯅꯤ꯫" "ꯀꯩꯅꯣ? ꯅꯍꯥꯟ ꯍꯣꯇꯦꯜꯗ ꯆꯥꯕꯗꯗꯤ ꯌꯥꯝ ꯆꯥꯗꯦ꯫ ꯆꯥꯛꯁꯦ ꯂꯣꯏꯁꯤꯜꯂꯛꯑꯦ꯫ ꯌꯥꯝꯕꯣ, ꯅꯪ ꯑꯣꯛꯇ꯭ꯔꯤꯕꯣ?" "ꯑꯣꯛꯇꯦ꯫ ꯄꯨꯅꯤꯅ ꯄꯨꯔꯛꯑꯗꯤ ꯑꯣꯛꯅꯕ ꯄꯨꯔꯛꯄ ꯌꯥꯗ꯭ꯔꯣ? ꯑꯩꯗꯤ ꯌꯥꯔꯣꯏꯀꯣ, ꯄꯨꯛ ꯊꯟꯗ꯭ꯔꯤ꯫" ꯏꯆꯟꯁꯨ ꯇꯧꯐꯝ ꯈꯪꯗꯕ ꯃꯑꯣꯡꯗ ꯊꯋꯥꯏ ꯋꯥꯖꯅ ꯍꯥꯏꯔꯛꯏ, "ꯑꯁ, ꯀꯃꯥꯏꯅ ꯇꯧꯅꯤ ꯌꯥꯝꯕꯣ? ꯂꯣꯏꯔꯦ ꯇꯨ, ꯑꯝꯇ ꯌꯥꯎꯗ꯭ꯔꯦ꯫" "ꯌꯥꯔꯣꯏ, ꯑꯩꯗꯤ ꯌꯥꯎꯒꯦꯔꯥ ꯌꯥꯎꯔꯣꯏꯒꯦꯔꯥ꯫" ꯇꯁꯦꯡꯅ ꯌꯥꯎꯗ꯭ꯔꯦ꯫ ꯁꯤꯠ ꯅꯥꯜꯂꯦ, ꯆꯥꯛ ꯃꯔꯨ ꯑꯃꯠꯇ ꯄꯛꯇ꯭ꯔꯦ, ꯑꯦꯟꯁꯥꯡ ꯈꯖꯤꯛꯇꯁꯨ ꯂꯦꯝꯗ꯭ꯔꯦ꯫ ꯅꯣꯡꯗꯥꯏꯔꯦꯝꯕ ꯇꯁꯦꯡꯅ ꯑꯣꯛꯇ꯭ꯔꯦ ꯍꯥꯏꯔꯕꯗꯨꯗꯗꯤ ꯏꯆꯟꯁꯨ ꯅꯨꯡꯉꯥꯏꯇ꯭ꯔꯦ꯫ ꯅꯨꯄꯤ ꯃꯥꯕꯨ ꯅꯨꯄꯥ ꯑꯣꯏꯕ ꯃꯍꯥꯛꯅ ꯂꯛꯅꯔꯛꯏ, "ꯐꯔꯦꯅꯦ, ꯄꯨꯛ ꯊꯟꯅꯕ ꯑꯆꯥꯄꯣꯠ ꯂꯩꯔꯝꯃꯨ꯫" "ꯂꯩꯔꯝꯒꯦ, ꯀꯩ ꯆꯥꯅꯤꯡꯒꯦ?" "ꯑꯩꯅ ꯆꯥꯅꯤꯡꯕ ꯑꯦꯟꯁꯥꯡ ꯍꯥꯏꯗ꯭ꯔꯁꯨ ꯅꯪꯅ ꯈꯪꯅ ꯄꯨꯔꯛꯏ꯫ ꯁꯨꯃꯥꯏꯅ ꯅꯪꯅ ꯄꯤꯖꯅꯤꯡꯕꯗꯣ ꯂꯩꯔꯛꯑꯣ꯫" "ꯍꯣꯏ, ꯂꯩꯔꯨꯒꯦ, ꯉꯥꯏꯍꯥꯛ ꯉꯥꯏꯔꯝꯃꯣ꯫" ꯍꯣꯠ ꯀꯦꯁꯇꯨ ꯂꯣꯏꯁꯤꯜꯂꯝꯃꯒ ꯕꯦꯒꯇꯒꯤ 2000 ꯆꯠꯄꯤ ꯑꯃ ꯂꯧꯊꯣꯛꯂꯒ ꯄ꯭ꯔꯞ ꯄ꯭ꯔꯞ ꯊꯣꯛꯈꯤꯕꯗꯨ ꯎꯕꯗ ꯅꯣꯡꯗꯥꯏꯔꯦꯝꯕꯗꯤ ꯃꯌꯥꯒ ꯀꯥꯔꯒ ꯅꯣꯛꯃꯤ ꯅꯣꯛꯃꯤ ꯇꯧꯅ ꯌꯦꯡꯗꯨꯅ ꯂꯩꯍꯧꯏ꯫ ꯃꯁꯥ ꯄꯨꯂꯞ ꯁꯣꯐꯥꯗ ꯉꯥꯊꯩ꯫ ꯌꯦꯠꯀꯤ ꯈꯨꯗꯣꯝꯕꯤꯒ ꯈꯨꯠꯌꯥꯏꯒꯗꯣ ꯊꯥꯡꯒꯠꯂꯤ, ꯑꯗꯨꯒ ꯇꯛ ꯇꯛ ꯅꯣꯝꯂꯒ, "ꯆꯤꯞꯁ ꯂꯩꯔꯛꯎꯀꯣ ꯅꯨꯡꯁꯤꯕꯤ꯫ ꯃꯁꯤꯒꯤ ꯃꯤꯀꯨꯞꯁꯦ ꯂꯨꯍꯣꯡꯕꯒꯤ ꯃꯇꯝ ꯂꯦꯞꯇ꯭ꯔꯤꯉꯩꯗ ꯑꯣꯏꯔꯝꯃꯗꯤ ꯀꯌꯥꯗ ꯅꯨꯡꯉꯥꯏꯔꯝꯒꯗꯕ꯫ ꯀꯣꯟꯁꯤꯟꯅꯤꯡꯕ ꯑꯃ ꯄꯣꯛꯏꯗ꯫" ꯇꯥꯟ ꯆꯥꯅ ꯇꯌꯥꯜꯒꯤ ꯀꯣꯜ ꯂꯥꯛꯏ꯫ ꯅꯣꯡꯗꯥꯏ ꯄꯥꯏꯈꯠꯂꯒ, "ꯀꯩꯗꯧꯔꯒꯦ?" "ꯑꯩ ꯌꯨꯝꯗ ꯃꯇꯝ ꯈꯔ ꯂꯩꯕ ꯇꯥꯔꯦ꯫" "ꯅꯌꯨꯝꯅꯤ, ꯅꯪꯒꯤ ꯑꯄꯥꯝꯕ ꯇꯧ꯫ ꯀꯩꯒꯤ ꯑꯃꯨꯛ ꯍꯪꯉꯤꯅꯣ?" "ꯑꯦꯟꯁꯥꯡꯗꯤ ꯀꯩ ꯆꯥꯁꯦꯕ?" "ꯉꯥ ꯑꯃ ꯊꯣꯡꯉꯣ, ꯑꯗꯨꯒ ꯏꯔꯣꯜꯂꯨ ꯀꯩꯅꯣ꯫" "ꯀꯩꯒꯤꯅꯣ ꯌꯥꯝ ꯍꯔꯥꯎꯏꯗ ꯅꯨꯄꯥꯁꯦ?" "ꯑꯅꯧꯕ ꯄꯨꯟꯁꯤ ꯍꯧꯕꯒ ꯃꯥꯟꯅꯩ ꯉꯁꯤꯁꯦ꯫ ꯑꯗꯨꯒꯤ ꯂꯨꯍꯣꯡꯕ ꯑꯍꯤꯡ ꯑꯣꯏꯍꯟꯅꯤꯡꯉꯛꯏꯕ꯫" "ꯈꯠꯈ꯭ꯔꯦꯗ ꯏꯕꯨꯡꯉꯣ꯫ ꯊꯝꯃꯦ, ꯊꯝꯃꯦ꯫ ꯅꯪꯒꯤ ꯆꯣꯔꯣꯜ ꯇꯥꯕ ꯉꯝꯖꯗꯦꯀꯣ ꯑꯩꯍꯥꯛ꯫" "ꯇꯥꯈꯣꯅꯦ ꯅꯪꯕꯣ꯫" "ꯍꯣ, ꯌꯥꯖꯔꯦ, ꯌꯥꯖꯔꯦ꯫" ꯀꯣꯜ ꯊꯝꯈ꯭ꯔꯒ ꯅꯣꯡꯗꯥꯏꯔꯦꯝꯕꯗꯣ ꯊꯤꯛ ꯊꯤꯛ ꯑꯃꯨꯛ ꯅꯣꯛꯆꯩ꯫ ꯏꯆꯟꯁꯨ ꯑꯃꯨꯛ ꯍꯟꯖꯤꯜꯂꯛꯂꯦ꯫ ꯑꯆꯥꯄꯣꯠ ꯃꯌꯥꯝ ꯅꯣꯡꯗꯥꯏꯔꯦꯝꯕꯒꯤ ꯃꯥꯡꯗ ꯊꯝꯂꯤ꯫ "ꯌꯥꯔꯕ ꯌꯦꯡꯉꯣ꯫" ꯅꯣꯡꯗꯥꯏꯔꯦꯝꯕꯅ ꯏꯆꯟꯗ ꯃꯤꯠꯀ ꯈꯨꯖꯤꯜꯂꯒ ꯅꯣꯛꯐꯦꯠ ꯇꯧꯔꯒ, "ꯀꯩ ꯀꯩꯅꯣ ꯅꯪꯅ ꯂꯩꯔꯛꯏꯁꯤꯕꯣ?" "ꯁꯪꯒꯣꯝ ꯍꯣꯔꯂꯤꯛꯁꯀꯁꯨ ꯌꯥꯎꯔꯕꯅꯤ꯫ ꯑꯌꯨꯛꯇ ꯆꯥꯅꯕ ꯁꯦꯝ ꯀꯦꯖꯤ 2 ꯑꯃꯁꯨ ꯌꯥꯎꯔꯕꯅꯤ꯫" "ꯑꯗꯨꯅ ꯂꯣꯏꯔꯕꯣ ꯍꯥꯏꯁꯦ?" "ꯂꯣꯏꯗ꯭ꯔꯤꯌꯦ꯫ ꯍꯩ ꯃꯍꯤꯁꯨ ꯌꯥꯎꯔꯦ, ꯑꯗꯒꯤ ꯆꯤꯞꯁ ꯈꯔꯒ ꯌꯥꯎꯔꯕꯅꯤ꯫ ꯌꯥꯔꯗ꯭ꯔꯥ?" "ꯌꯥꯔꯦ, ꯄꯦꯜꯂꯦ ꯑꯩ ꯉꯁꯤꯗꯤ꯫ ꯀꯩꯒꯤꯅꯣ ꯌꯥꯝ ꯐꯔꯤꯁꯦ ꯅꯪꯅ ꯉꯁꯤ?" "ꯑꯁ, ꯉꯁꯥꯏ ꯂꯥꯛꯍꯧꯗꯕꯒꯤꯅꯤ, ꯅꯨꯡꯉꯥꯏꯔꯝꯃꯔꯣꯏꯕ꯫ ꯁꯥꯎꯔꯝꯒꯅꯤꯅ ꯊꯦꯝꯕ ꯂꯥꯛꯄ꯫ ꯐꯔꯦ, ꯑꯩꯁꯨ ꯍꯜꯂꯒꯦ꯫ ꯑꯗꯣ ꯌꯥꯝꯕꯨꯡ꯫" ꯏꯆꯟꯒꯤ ꯁꯛꯐꯝ ꯈꯪꯍꯣꯡ ꯍꯣꯡꯕꯗ ꯅꯣꯡꯗꯥꯔꯦꯝꯕꯁꯨ ꯁꯛꯐꯝꯗꯨ ꯐꯠ ꯍꯣꯡꯉꯛꯂꯦ꯫ "ꯀꯩꯗꯧꯔꯦ?" "ꯇ꯭ꯔꯥꯟꯁꯄꯣꯔꯠꯀꯤꯗꯣ ꯈꯔ ꯆꯦꯛꯁꯤꯟꯕꯤꯌꯨ꯫" "ꯀꯩ ꯃꯔꯝꯒꯤꯅꯣ?" "ꯈꯪꯉꯨꯅꯨ ꯃꯔꯝꯗꯤ꯫ ꯆꯦꯛꯁꯤꯟꯅ ꯂꯩꯕꯅ ꯍꯦꯟꯅ ꯐꯠꯇ꯭ꯔꯣ?" "ꯆꯠꯂꯒꯦ꯫" "ꯉꯥꯏꯈꯣꯗꯅ꯫" "ꯉꯥꯏꯔꯔꯣꯏꯒꯦ, ꯆꯠꯂꯒꯦ꯫" ꯄꯟꯊꯕ ꯇꯧꯔꯝꯗ ꯆꯠꯄ ꯍꯧꯈ꯭ꯔꯦ꯫ ꯍꯣꯠꯀꯦꯁꯇꯣ ꯇꯞꯅ ꯄꯥꯏꯔꯒ ꯅꯣꯡꯗꯥꯔꯦꯝꯕꯁꯨ ꯈꯥꯝꯖꯕ ꯉꯝꯍꯧꯗ ꯅꯤꯡꯉꯝꯗꯅ ꯄꯦꯊꯣꯛꯂ ꯂꯩꯍꯧꯏ꯫ ꯊꯣꯡꯖꯤꯜ ꯍꯦꯛ ꯌꯧꯕꯒ ꯏꯆꯟꯗꯣ ꯏꯔꯥꯡꯅ ꯌꯣꯝꯂꯕ ꯃꯤꯅꯣꯛ ꯑꯃꯒ ꯂꯣꯏꯅꯅ ꯐꯠ ꯑꯣꯟꯁꯤꯜꯂꯛꯏ꯫ ꯃꯤꯅꯣꯛꯇꯨꯅ ꯅꯣꯡꯗꯥꯏꯔꯦꯝꯕꯕꯨ ꯊꯣꯝꯗꯠꯂꯒ ꯊꯝꯕꯤꯔꯝꯂꯦ꯫ ꯅꯨꯄꯤ ꯃꯥꯅ ꯆꯠꯈ꯭ꯔꯕꯁꯨ ꯅꯨꯄꯥ ꯃꯍꯥꯛꯇꯤ ꯇꯔꯪ ꯑꯃꯗ ꯂꯩꯍꯧꯏ꯫ ꯄꯨꯛꯁꯨꯝ ꯁꯨꯝꯕꯤꯔꯝꯂꯦ꯫ ꯂꯦꯡꯕ ꯑꯣꯠꯄ ꯉꯝꯗ ꯅꯨꯄꯤ ꯑꯁꯤꯒꯤ ꯅꯨꯡꯁꯤ ꯏꯄꯥꯛꯇ ꯇꯥꯎꯔꯒ ꯂꯩꯍꯧꯔꯦ꯫ ꯅꯨꯃꯤꯗꯥꯡ ꯑꯣꯏꯔꯦ꯫ ꯃꯥꯅ ꯃꯌꯨꯝꯗ ꯍꯜꯂꯛꯄꯗꯣ ꯈꯥꯎꯖꯥꯎ ꯑꯃꯒ ꯃꯌꯥꯝꯕꯅ ꯆꯪꯉꯛꯄꯗꯣ ꯎꯕꯗ ꯏꯅꯥꯎꯕꯒ ꯀꯣꯛ ꯃꯥꯌꯣꯛꯅꯔꯦ ꯃꯥꯡꯒꯣꯜꯗ꯫ ꯏꯃꯨꯡꯗꯨ ꯏꯆꯤꯛ ꯆꯤꯛꯄꯅꯤ ꯉꯁꯤꯗꯤ, ꯁꯅꯥꯖꯥꯎꯕꯕꯨ ꯅꯤꯡꯁꯤꯡꯕ ꯀꯥ ꯍꯦꯟꯈꯤꯕꯅ꯫ ꯏꯅꯥꯎꯕꯅ, "ꯑꯥꯏ, ꯌꯥꯝꯕꯣ, ꯀꯩꯅꯣ ꯑꯗꯨꯕꯣ?" ꯍꯥꯏꯔꯒ ꯊꯦꯡꯒꯦ ꯇꯧꯕꯗ ꯑꯉꯥꯡ ꯃꯆꯥꯗꯧꯅ ꯈꯥꯎꯖꯥꯎꯗꯣ ꯇꯨꯡꯗ ꯂꯣꯠꯂꯤ꯫ "ꯅꯪꯅ ꯄꯥꯏꯕ ꯌꯥꯕ ꯅꯠꯇꯦ꯫" "ꯑꯦ, ꯀꯩꯕꯣ ꯍꯧꯖꯤꯛꯀꯤꯗꯨꯕꯣ? ꯌꯥꯝꯕꯣ, ꯀꯅꯥ ꯄꯤꯔꯛꯏꯅꯣ? ꯑꯗꯨꯕꯨ ꯀꯩꯅꯣ ꯍꯥꯏꯕ? ꯑꯩꯅ ꯁꯣꯛꯀꯦꯒ ꯌꯥꯗ꯭ꯔꯤꯗꯨꯕꯨ?" "ꯁꯣꯛꯄꯗ ꯅꯠꯇꯦ, ꯌꯦꯡꯕꯁꯨ ꯌꯥꯔꯣꯏ꯫" "ꯑꯥꯏ, ꯑꯥꯏ, ꯀꯔꯤ ꯃꯑꯣꯡꯅꯣ ꯌꯥꯝꯕꯣ, ꯑꯗꯨꯛ ꯅꯕꯨꯛ ꯐꯠꯇꯕꯗꯤ?" ꯇꯨꯡꯗ ꯂꯣꯠꯂꯝꯕꯗꯩ ꯌꯣꯡꯅ ꯌꯨꯕꯤ ꯀꯣꯟꯕꯗꯧꯅ ꯑꯃꯨꯛ ꯀꯣꯟꯁꯤꯜꯂꯤ꯫ "ꯄꯨꯛ ꯐꯕ ꯌꯥꯕ ꯃꯇꯥꯡ ꯅꯠꯇꯕꯩꯅꯤ꯫ ꯅꯪꯁꯨ ꯅꯨꯄꯥꯅꯤ, ꯅꯁꯥꯅ ꯈꯪꯖꯔꯣ꯫" "ꯑꯥꯏ, ꯏꯇꯩꯃꯁꯤꯅ ꯄꯤꯔꯛꯏꯔꯣ?" "ꯑꯣꯏꯕ ꯌꯥꯏ ꯑꯗꯨꯁꯨ꯫" "ꯌꯥꯝꯕꯣ, ꯑꯗꯨꯃꯥꯏꯅ ꯇꯧꯅꯨꯗ, ꯑꯩ ꯁꯥꯎꯔꯛꯀꯅꯤꯀꯣ꯫ ꯅꯪꯒꯤ ꯍꯦꯟꯊꯣꯏ ꯍꯥꯏꯗꯨꯅ ꯄꯤꯔꯛꯄ ꯑꯣꯏꯔꯝꯅꯤꯅꯦ꯫" "ꯑꯣꯏꯔꯝꯕꯁꯨ ꯌꯥꯏ, ꯑꯣꯏꯔꯝꯗꯕꯁꯨ ꯌꯥꯏ꯫ ꯌꯦꯡꯕꯗ ꯌꯥꯔꯔꯣꯏ꯫" ꯁꯤ ꯍꯥꯏꯔꯒ ꯏꯃꯨꯡ ꯆꯪꯈꯤ꯫ ꯏꯅꯥꯎꯕꯁꯨ ꯌꯥꯝ ꯊꯨꯅ ꯇꯥꯟꯅꯔꯛꯏ꯫ ꯇꯨꯡꯗ ꯃꯥꯡꯗ ꯃꯆꯤꯟ ꯃꯅꯥꯎꯅ ꯉꯥꯡꯗꯨꯅ ꯆꯪꯉꯛꯄꯗ ꯀꯨꯁꯨꯝꯅ, "ꯀꯩꯅꯣ ꯅꯈꯣꯏꯅꯤ ꯇꯧꯔꯛꯂꯤꯗꯨꯕꯣ?" "ꯏꯕꯨꯡꯉꯣ, ꯅꯪꯅ ꯑꯗꯨꯛ ꯆꯦꯠꯅ ꯀꯣꯜꯂꯤꯗꯨꯅ ꯀꯩꯅꯣ? ꯑꯗꯨꯒ ꯏꯅꯥꯎꯕ, ꯅꯪꯅ ꯅꯌꯥꯝꯕꯨꯡꯒꯤ ꯇꯨꯡꯁꯤꯗ ꯅꯪꯍꯧꯔꯔꯣꯏ ꯃꯇꯥꯒꯨꯝ ꯇꯥꯟꯅꯔꯛꯂꯤꯁꯤꯅ ꯀꯩꯗꯧꯔꯒꯦ?" ꯏꯅꯥꯎꯕ ꯃꯃꯥꯏ ꯃꯅꯥꯛꯇ ꯑꯣꯏꯅ ꯆꯦꯟꯁꯤꯜꯂꯤ꯫ ꯑꯗꯨꯒ ꯐꯤꯖꯤ ꯄꯥꯏꯔꯒ ꯋꯥꯀꯠꯂꯤ꯫ ꯃꯌꯥꯝꯕꯗ ꯈꯨꯗꯣꯝꯕꯤꯅꯁꯨ ꯊꯤꯜꯂꯤ꯫ "ꯃꯃꯥ, ꯌꯥꯝꯕꯨꯡꯅ ꯄꯥꯏꯔꯤꯁꯤ ꯌꯦꯡꯒꯦ ꯌꯥꯗꯦ꯫ ꯏꯇꯦꯝꯁꯤꯅ ꯄꯤꯔꯛꯄꯅꯤ ꯍꯥꯏꯌꯦ꯫ ꯃꯥꯏꯁꯦ ꯃꯑꯣꯡ ꯑꯃꯅꯤ, ꯑꯝꯇ ꯍꯥꯏꯌꯨꯕ ꯌꯦꯡꯅꯤꯡꯉꯤꯕ꯫" ꯁꯅꯥꯊꯣꯏꯁꯨ ꯉꯛꯅ ꯅꯣꯡꯗꯥꯏꯔꯦꯝꯕꯗ ꯌꯦꯡꯂꯛꯏ꯫ ꯍꯧꯖꯤꯛꯇ ꯅꯣꯡꯗꯥꯏꯔꯦꯝꯕꯁꯨ ꯏꯀꯥꯏꯔꯛꯏ꯫ ꯃꯆꯥꯒꯤ ꯏꯀꯥꯏꯕ ꯃꯃꯤꯗ ꯎꯕꯗ ꯀꯨꯁꯨꯝꯗ ꯋꯥꯈꯜ ꯑꯗꯨꯝ ꯇꯥꯔꯦ꯫ "ꯏꯅꯥꯎꯕ, ꯌꯦꯡꯉꯨꯔꯅꯨꯁꯦ, ꯅꯪꯒꯤꯁꯨꯅꯦ ꯃꯃꯥ ꯂꯩꯕꯤꯔꯒꯦ꯫" "ꯑꯥꯏ, ꯃꯃꯥꯒꯤꯁꯦ ꯌꯥꯝꯕꯨꯡꯒꯤ ꯃꯤꯆꯪ ꯆꯪꯉꯤ ꯅꯠꯇ꯭ꯔꯣ?" "ꯍꯩꯃꯥ, ꯃꯤꯆꯪꯒꯤ ꯆꯪꯕ ꯅꯠꯇꯦꯅꯦ ꯅꯪꯕꯣ꯫ ꯅꯁꯤ ꯍꯦꯟꯊꯣꯏꯅ ꯄꯤꯔꯛꯄ ꯄꯣꯠ ꯆꯩꯁꯦ ꯌꯥꯝ ꯌꯦꯡꯅꯤꯡꯉꯨꯔꯕ꯭ꯔꯣ?" "ꯌꯥꯖꯔꯦ, ꯃꯥꯅ ꯄꯤꯔꯛꯄ ꯑꯣꯏꯔꯗꯤ ꯈꯤꯖꯔꯦ ꯑꯩꯈꯣꯏ꯫ ꯑꯩ ꯇꯣꯛꯆꯔꯦ꯫ ꯌꯥꯝꯕꯨꯡ, ꯑꯩ ꯌꯦꯡꯖꯔꯔꯣꯏ꯫" ꯅꯣꯡꯗꯥꯏꯔꯦꯝꯕ ꯍꯧꯖꯤꯛꯇ ꯋꯥꯏ ꯁꯪꯅ ꯅꯣꯛꯂꯒ, "ꯏꯃꯥ, ꯗꯌꯥꯜ ꯂꯥꯛꯇ꯭ꯔꯤꯕꯣ?" "ꯂꯥꯛꯇꯦꯅꯦ꯫" "ꯂꯥꯛꯅꯤ ꯍꯥꯏꯔꯛꯄꯅꯦ, ꯃꯥ ꯂꯥꯛꯑꯗꯤ ꯍꯥꯏꯔꯛꯑꯣꯀꯣ꯫" ꯁꯤ ꯍꯥꯏꯔꯒ ꯌꯥꯝ ꯍꯔꯥꯎꯅ ꯀꯥꯈꯠꯈ꯭ꯔꯦ꯫ ꯃꯗꯨ ꯎꯕꯗ ꯏꯅꯥꯎꯕꯗꯣ ꯈ꯭ꯋꯥꯡ ꯃꯦꯠꯂꯤ, ꯑꯗꯨꯒ, "ꯑꯥꯏ, ꯃꯑꯣꯡ ꯑꯃꯅꯤꯅ꯫" ꯁꯅꯥꯊꯣꯏꯅ, "ꯑꯁ, ꯌꯥꯝꯕꯨꯡ ꯍꯟꯁꯦ ꯉꯁꯤꯗꯤ ꯌꯥꯝ ꯍꯔꯥꯎꯔꯤꯁꯦ ꯀꯩꯒꯤꯅꯣ?" "ꯅꯪꯁꯨ ꯈꯪꯗꯦ, ꯑꯩꯁꯨ ꯈꯪꯗꯦ ꯇꯧꯔꯤꯁꯤꯅꯤ꯫" ꯀꯨꯁꯨꯝꯅ, "ꯅꯣꯏ ꯑꯅꯤꯅꯁꯨ ꯄꯥꯈꯪ ꯂꯩꯁꯥ ꯑꯣꯏꯔꯛꯇꯗꯧꯅ꯫" ꯇꯧꯅꯔꯤꯕ ꯏꯔꯥꯡꯗꯨꯗ ꯀꯨꯁꯨꯝꯗ ꯋꯥꯍꯩꯁꯦ ꯍꯥꯏꯔꯝꯂꯒ ꯃꯄꯥꯜꯗ ꯊꯣꯛꯈ꯭ꯔꯦ꯫ ꯏꯅꯥꯎꯕꯁꯨ ꯀꯥ ꯇꯝꯅ ꯆꯠꯅ ꯆꯠꯅ ꯃꯆꯤꯟꯗ ꯍꯥꯏꯖꯩ, "ꯃꯃꯥꯅ ꯍꯥꯏꯔꯝꯃꯤꯁꯤꯅ ꯀꯩ? ꯌꯥꯝꯕꯨꯡꯅ ꯅꯣꯛꯂꯤꯁꯤꯅ ꯀꯔꯤꯒꯤ?" "ꯌꯥꯝꯕꯨꯡꯆꯥ, ꯀꯩꯅꯣ ꯄꯉꯥꯡ ꯉꯥꯡꯂꯤꯗꯨꯕꯣ? ꯆꯨꯝꯅ ꯆꯠꯂꯨꯕ, ꯇꯥꯅꯤꯡꯈꯤꯗ꯭ꯔꯦ ꯑꯋꯣꯏꯕ꯫" ꯀꯥꯗ ꯏꯅꯥꯎꯕꯗꯣ ꯐꯃꯨꯡꯗ ꯐꯝꯂꯒ ꯋꯥꯈꯜ ꯊꯥꯗꯔꯤ꯫ ꯁꯅꯥꯊꯣꯏꯅ ꯃꯤꯡꯁꯦꯜ ꯃꯃꯥꯡꯗ ꯃꯁꯝ ꯁꯦꯝꯂꯤ꯫ "ꯌꯥꯝꯕꯨꯡꯅ ꯄꯥꯝꯕ ꯅꯨꯄꯤꯁꯦ ꯃꯇꯝ ꯑꯃꯗ ꯆꯦ ꯍꯦꯟꯊꯣꯏꯅꯤ ꯀꯣꯏꯒꯦꯅ ꯇꯥꯟꯅꯕꯗꯨꯁꯨ ꯌꯥꯈꯤꯗꯦ꯫ ꯑꯃꯨꯛ ꯍꯟꯖꯤꯜꯂꯦ ꯈꯜꯂꯨꯅꯦ, ꯊꯣꯛꯈ꯭ꯔꯤꯕ ꯊꯧꯗꯣꯛꯇꯨꯅꯗꯤ ꯑꯣꯏꯔꯣꯏꯗꯕ ꯋꯥꯅꯤꯗ꯫" "ꯌꯥꯝꯕꯨꯡꯁꯥ, ꯋꯥꯊꯤ ꯇꯧꯅꯨꯕ, ꯑꯗꯨꯕꯨ ꯁꯨꯝ ꯈꯟꯖꯤꯜꯂ ꯂꯩꯔꯤꯗꯣ ꯇꯟꯗ꯭ꯔꯣ?" "ꯈꯟꯖꯤꯟꯗꯕ ꯌꯥꯗꯕꯩꯅꯤ, ꯅꯪꯅ ꯀꯔꯤ ꯈꯪꯉꯦ ꯍꯥ?" ꯁꯅꯥꯊꯣꯏ ꯏꯅꯥꯎꯕꯒꯤ ꯅꯥꯛꯇ ꯑꯃꯨꯛ ꯂꯥꯛꯂꯒ ꯐꯝꯂꯔꯦ꯫ "ꯍꯣꯏ ꯕꯥ, ꯑꯗꯣ ꯏꯃꯥꯁꯤꯅ ꯍꯥꯏꯔꯝꯃꯤꯗꯨꯕꯨ ꯀꯩꯅꯣ?" "ꯑꯁ, ꯑꯗꯨꯅꯤ ꯃꯔꯨꯗꯤ꯫ ꯍꯥꯏ ꯊꯣꯏ, ꯏꯆꯟꯅ ꯄꯤꯔꯛꯂꯤꯖꯥꯠꯂꯅꯦ?" "ꯃꯗꯨꯗꯤ ꯑꯣꯏꯗꯧ ꯃꯥꯟꯗꯦꯕꯣ꯫ ꯌꯥꯝꯕꯨꯡꯅ ꯆꯦꯠꯅ ꯊꯝꯗꯣꯏꯁꯦ ꯏꯆꯟꯅ ꯄꯤꯔꯛꯄ ꯅꯠꯇ꯭ꯔꯗꯤ ꯁꯨꯛꯑꯣꯏ ꯑꯣꯏꯔꯣꯏꯕ꯫" "ꯑꯗꯨꯁꯨ ꯆꯨꯝꯃꯤꯅꯦ꯫ ꯑꯅꯤꯁꯤ ꯂꯣꯟꯅ ꯀꯣꯏꯅꯩ ꯖꯥꯠꯂꯅꯦ?" "ꯊꯥꯖꯗꯦ꯫" "ꯑꯁ, ꯑꯩ ꯉꯥꯎꯔꯦꯗ꯫ ꯃꯀꯣꯛꯇꯣ ꯈ꯭ꯔꯣꯛ ꯈ꯭ꯔꯣꯛ ꯈꯣꯠꯇꯠꯂꯤ꯫ ꯁꯅꯥꯊꯣꯏꯅ ꯃꯈꯨꯠ ꯑꯅꯤꯗꯣ ꯐꯥꯔꯒ, "ꯑꯁ, ꯀꯩꯅꯣ ꯇꯧꯔꯤꯗꯨꯕꯣ? ꯍꯩꯃꯥ, ꯌꯥꯃꯨꯡꯁꯥ, ꯑꯝꯇ ꯋꯥꯈꯜ ꯇꯥꯈꯣꯃꯤ꯫ ꯀꯩꯅꯣ ꯑꯁ?" ꯃꯅꯥꯎ ꯅꯨꯄꯥꯇꯅ ꯉꯥꯎꯕ ꯅꯠꯇꯦ, ꯃꯌꯥꯝꯕ ꯃꯍꯥꯛꯁꯨ ꯉꯥꯎꯔꯤ꯫ ꯅꯣꯡꯗꯥꯏꯔꯦꯝꯕ ꯀꯥꯗ ꯆꯪꯉꯝꯗꯥꯏ ꯏꯅꯥꯎꯕꯕꯨ ꯇꯨꯡ ꯏꯟꯅꯔꯛꯄ꯭ꯔꯥ ꯌꯦꯡꯉꯤ꯫ ꯃꯉꯛ ꯊꯥꯡꯒꯠꯂꯒ ꯏꯟꯅꯔꯛꯇꯦ ꯈꯪꯂꯕꯁꯨ ꯊꯣꯡꯗꯣ ꯄꯨꯅꯥ ꯊꯥꯖꯤꯜꯂꯤ꯫ ꯑꯗꯨꯒ ꯑꯆꯥꯄꯣꯠ ꯃꯌꯥꯝꯗꯣ ꯐꯃꯨꯡꯗ ꯂꯣꯏꯅ ꯍꯩꯗꯣꯛꯂꯒ ꯌꯦꯡꯉꯤ꯫ ꯐꯅ ꯌꯥꯝꯃꯤ꯫ ꯌꯥꯝ ꯍꯔꯥꯎꯅ ꯑꯆꯥꯄꯣꯠꯇꯣ ꯑꯃꯃꯨꯛ ꯄꯥꯏꯈꯠꯂꯤ, ꯑꯃꯃꯨꯛ ꯊꯝꯃꯤ, ꯑꯗꯨꯒ ꯆꯤꯞꯁ ꯑꯃ ꯈꯣꯛꯂꯒ ꯂꯣꯏꯅ ꯆꯥꯊꯣꯛꯏ꯫ ꯃꯈꯨꯠꯇ ꯄꯛꯍꯧꯕ ꯆꯤꯞꯁꯀꯤ ꯃꯀ꯭ꯔꯤꯡꯗꯨ ꯐꯥꯎꯕ ꯂꯦꯛꯏ꯫ ꯑꯗꯨꯒ ꯍꯩ ꯃꯍꯤ ꯑꯃ ꯑꯃꯨꯛ ꯊꯛꯏ꯫ ꯊꯛꯅ ꯊꯛꯅ ꯑꯆꯥꯄꯣꯠ ꯃꯔꯛꯇꯨꯗ ꯂꯣꯡꯅ ꯍꯤꯞꯆꯤꯜꯂꯤ꯫ ꯃꯣꯟꯗ꯭ꯔꯪ ꯑꯃꯗ ꯉꯁꯥꯏ ꯏꯆꯟꯅ ꯃꯐꯝꯗ ꯎꯠꯂꯝꯈꯤꯕ ꯃꯇꯧꯁꯤꯡꯗꯣ ꯅꯤꯡꯁꯤꯡꯂꯒ ꯁꯤꯊ ꯁꯤꯊ ꯅꯣꯛꯆꯔꯤ꯫ ꯑꯃꯨꯛꯁꯨ ꯃꯤ ꯇꯥꯔꯝꯒꯅꯤ ꯈꯟꯅ ꯅꯣꯛꯄꯗꯣ ꯇꯞꯊꯖꯩ꯫ ꯃꯁꯤꯗꯕꯨ ꯄꯥꯈꯪ ꯃꯍꯥꯛꯁꯦ ꯉꯥꯎꯗꯦ ꯍꯥꯏꯕ ꯌꯥꯔꯤꯕ꯭ꯔꯥ? ꯏꯆꯟꯁꯨ ꯄ꯭ꯔꯦꯁꯇꯒꯤ ꯊꯕꯛ ꯂꯣꯏꯔꯗꯨꯅ ꯊꯣꯔꯛꯏ꯫ ꯃꯤꯠꯈꯨꯒ ꯅꯨꯡꯁꯤꯒ ꯒꯥꯔꯤ ꯈꯥꯝꯖꯤꯜꯂꯛꯏ, ꯑꯗꯨꯒ ꯀꯨꯝꯊꯔꯛꯂꯦ꯫ ꯃꯤꯠꯈꯨꯅ, "ꯑꯣꯏ, ꯂꯣꯏꯔꯕꯣ ꯑꯐꯥꯎꯕꯤ?" ꯏꯆꯟꯅ, "ꯑꯌꯥ, ꯍꯜꯂꯛꯄꯗ ꯉꯥꯏꯔꯤꯕꯣ?" "ꯀꯥꯏꯗꯩꯅꯣꯗ, ꯅꯣꯏꯗ ꯀꯨꯏꯅ ꯂꯩꯔꯨꯔꯕꯅꯤ꯫" ꯅꯨꯡꯁꯤꯅ, "ꯅꯪ ꯎꯅꯔꯝꯒꯦꯅ ꯆꯪꯉꯛꯏꯅꯦ꯫ ꯅꯪꯗꯤ ꯌꯥꯝꯕꯨꯡ ꯅꯣꯡꯗꯥꯏꯔꯦꯝꯕ ꯍꯣꯏꯁꯦ ꯁꯅꯥꯅꯦ ꯍꯥꯟꯅ ꯍꯥꯏꯗ꯭ꯔꯤ ꯀꯩꯒꯤꯅꯣꯕ?" "ꯀꯥꯔꯗ ꯎꯔꯒ ꯈꯪꯉꯛꯏꯅꯤ꯫ ꯑꯦ, ꯅꯍꯥꯟ ꯑꯥꯔ.ꯀꯦ. ꯁꯅꯥꯖꯥꯎꯕ ꯄꯜꯂꯒ ꯉꯥꯡꯅꯩ ꯍꯥꯏꯗꯥꯏ, ꯑꯗꯨꯗ ꯈꯪꯗ꯭ꯔꯣ?" "ꯍꯣ, ꯋꯥꯈꯜ ꯑꯣꯏꯔꯨꯗꯤꯌꯦ, ꯈꯪꯉꯦꯗꯅ꯫" "ꯋꯥꯈꯜ ꯑꯣꯏꯍꯧꯗ꯭ꯔꯦꯅꯅꯦ, ꯍꯌꯦꯡ ꯑꯉꯥꯡ ꯄꯣꯛꯄꯩ ꯑꯣꯄꯔꯦꯁꯟ ꯇꯧꯕꯗꯅꯦ ꯀꯥꯇꯤ ꯑꯃꯨꯛ ꯀꯥꯎꯅꯤ ꯄꯨꯛꯅꯨꯡꯗ꯫" "ꯑꯌꯥ, ꯐꯖꯅ ꯍꯥꯠꯂꯦꯍꯦ ꯅꯪꯁꯨ꯫" ꯃꯤꯠꯈꯨꯅ, "ꯏꯀꯥꯏꯍꯦ ꯍꯧꯖꯤꯛꯀꯤꯗꯣ ꯑꯃꯗꯤ꯫" ꯅꯨꯡꯁꯤꯅ, "ꯂꯧꯗ ꯍꯥꯏꯐꯦꯠ ꯆꯠꯂꯨꯁꯤꯔꯣ?" ꯏꯆꯟꯅ, "ꯍꯧꯖꯤꯛꯄꯣ?" "ꯍꯥꯏꯔꯛꯑꯅꯤ ꯈꯪꯉꯕꯅꯦ ꯑꯩꯅ꯫" "ꯍꯥꯏꯕ ꯇꯥꯕ, ꯐꯥꯒꯤꯗꯧꯅ ꯄꯨꯡꯁꯦ ꯌꯥꯗ꯭ꯔꯦ꯫" "ꯌꯥꯗ꯭ꯔꯁꯨ ꯆꯦꯜꯂꯁꯤ ꯅꯅꯥꯏꯒ꯫" "ꯅꯪꯅ ꯑꯗꯨ ꯍꯥꯏꯌꯨ, ꯇꯧꯍꯩ ꯈꯪꯗꯦ, ꯇꯧꯍꯩꯗꯦ ꯈꯪꯗꯦ꯫ ꯅꯇꯨꯗ ꯍꯥꯏꯌꯨ, ꯃꯇꯝꯁꯦ ꯑꯥ ꯌꯧꯔꯦ, ꯍꯟꯅꯔꯣ ꯆꯠꯂꯣ꯫" ꯅꯨꯡꯁꯤꯅ, "ꯌꯥꯔꯦ ꯃꯤꯈꯨ, ꯆꯠꯂꯁꯤ ꯂꯥꯛꯑꯣ꯫" ꯏꯆꯟꯅ, "ꯑꯩꯁꯨ ꯍꯜꯂꯒꯦꯀꯣ꯫ ꯏꯃꯥꯅ ꯉꯟꯅ ꯍꯜꯂꯛꯇ꯭ꯔꯗꯤꯅꯦ, ꯂꯩꯁꯥꯕꯤ ꯐꯥꯔꯛꯄꯩꯔꯥ ꯈꯪꯗꯦ, ꯆꯩꯔꯦ ꯍꯧꯖꯤꯛꯇꯤ꯫" ꯃꯤꯠꯈꯨꯅ, "ꯏꯅꯦꯝꯄꯣꯛ ꯈꯨꯐ ꯑꯗꯨꯗꯤ ꯑꯩꯁꯨ ꯅꯦꯅ ꯍꯦꯛ ꯇꯥꯏꯗ꯫ ꯆꯠꯂꯁꯤ ꯅꯨꯡꯁꯤ꯫ "ꯆꯠꯂꯣꯍꯦ ꯅꯨꯄꯤ꯫" ꯗ꯭ꯔꯥꯏꯚꯔ ꯁꯤꯠꯇ ꯀꯥꯈꯠꯈ꯭ꯔꯦ ꯅꯨꯡꯁꯤꯗꯣ ꯏꯆꯟꯗ ꯌꯦꯡꯂꯒ, "ꯊꯥꯏꯅꯗꯧꯅ ꯌꯨꯝ ꯅꯛꯅꯔꯗꯤꯅꯦ ꯅꯨꯡꯉꯥꯏꯗꯧꯕ꯫ ꯉꯥꯏꯍꯥꯛ ꯁꯪꯕꯗ ꯂꯩꯐꯝ ꯈꯪꯗ꯭ꯔꯦ ꯑꯩ꯫ ꯑꯗꯣ ꯆꯠꯂꯒꯦꯀꯣ꯫" ꯃꯇꯥꯕꯨ ꯈꯖꯤꯛ ꯀꯣꯜꯂꯝꯂꯒ ꯆꯠꯈ꯭ꯔꯦ꯫ ꯏꯆꯟꯁꯨ ꯄꯨꯛꯅꯤꯡ ꯅꯨꯡꯁꯤꯍꯧꯔꯦ꯫ ꯃꯁꯤꯅꯤ ꯃꯤꯑꯣꯏꯕ ꯏꯁꯥ ꯈꯪꯗ ꯑꯗꯨꯝ ꯇꯞꯅ ꯇꯞꯅ ꯂꯥꯞꯊꯣꯛꯅꯈꯤ꯫ ꯃꯆꯥꯒꯤ ꯋꯥꯈꯜꯗ ꯂꯥꯏꯃꯟ ꯀꯨꯁꯨꯝꯗꯣ ꯑꯅꯥꯕ ꯍꯧꯔꯦ ꯑꯍꯤꯡꯗ꯫ ꯃꯆꯥ ꯑꯅꯤ ꯑꯃꯗꯤ ꯃꯃꯧꯅ ꯃꯅꯥꯛꯇ ꯐꯝꯂꯤ꯫ ꯀꯨꯁꯨꯝꯗꯨ ꯏꯁꯣꯟ ꯁꯣꯟꯅ ꯃꯃꯧꯗ ꯍꯥꯏꯔꯛꯏ, "ꯕꯦꯝꯃ, ꯏꯃꯥꯁꯤ ꯐꯝꯒꯦꯕ꯫ ꯐꯅꯤ ꯏꯃꯥꯁꯤ꯫" ꯅꯣꯡꯗꯥꯏꯅ, "ꯏꯅꯥꯎꯕ, ꯅꯪꯁꯨ ꯉꯥꯛꯄ ꯌꯥꯎꯅꯤ꯫" "ꯍꯣꯏ ꯑꯃꯨ꯫" ꯅꯍꯥꯟ ꯃꯈꯩ ꯈꯤꯇꯪ ꯅꯨꯡꯉꯥꯏꯇꯕꯗ ꯃꯆꯥ ꯑꯅꯤꯗ ꯍꯥꯏꯔꯝꯕꯗꯣ ꯍꯧꯖꯤꯛꯇꯤ ꯃꯃꯧꯅ ꯃꯍꯨꯠ ꯁꯤꯟꯈ꯭ꯔꯦ꯫ ꯃꯃꯧꯅ ꯅꯛꯁꯤꯟꯅꯕꯁꯨ ꯍꯦꯟꯈ꯭ꯔꯦ꯫ ꯅꯣꯡꯗꯥꯏꯔꯦꯝꯕ ꯃꯃꯥꯕꯨ ꯁꯣꯛꯂꯨꯕ ꯉꯝꯗ꯭ꯔꯦ ꯁꯅꯥꯊꯣꯏ ꯂꯩꯕꯗꯨꯗ꯫ ꯀꯨꯁꯨꯝꯗꯨ ꯍꯦꯛ ꯅꯤꯡꯊꯤꯅ ꯐꯝꯃꯒ ꯅꯣꯡꯗꯥꯏꯔꯦꯝꯕꯕꯨ ꯌꯦꯡꯂꯒ, "ꯏꯕꯨꯡꯉꯣ, ꯏꯆꯥ ꯋꯥꯔꯅꯤ, ꯄꯣꯊꯥꯔꯨꯔꯣ꯫ ꯋꯥꯗꯤ ꯏꯃꯥꯕꯨ ꯈꯔ ꯅꯨꯡꯉꯥꯏꯔꯕꯣ?" "ꯍꯣꯏꯅꯦꯍꯦ, ꯐꯔꯦ, ꯅꯨꯡꯉꯥꯏꯔꯦ꯫ ꯅꯪꯅꯦ ꯉꯟꯅ ꯍꯧꯒꯗꯧꯔꯤꯕꯅꯤ꯫ ꯆꯪꯉꯨ, ꯆꯪꯉꯨ꯫ ꯅꯅꯥꯎꯅꯨꯄꯤꯒꯅꯦ ꯅꯅꯥꯎꯅꯨꯄꯥꯒ ꯂꯩꯔꯤꯁꯤꯗꯤ꯫" "ꯍꯣꯏ ꯏꯃꯥꯁꯦ, ꯑꯃꯨꯛ ꯅꯨꯡꯉꯥꯏꯔꯛꯇ꯭ꯔꯗꯤ ꯍꯥꯏꯔꯛꯎꯀꯣ, ꯏꯅꯥꯎꯕ꯫" "ꯍꯣꯏ ꯑꯝꯕꯨꯡ꯫" ꯃꯆꯥꯅ ꯊꯣꯛꯈꯤꯕꯗꯣ ꯅꯤꯡꯉꯝꯗꯅ ꯌꯦꯡꯖꯔꯒ ꯀꯨꯁꯨꯝꯗꯣ ꯄꯦꯟꯗꯅ ꯁꯣꯟꯖꯔꯛꯏ꯫ "ꯅꯌꯥꯝꯕꯒꯤ ꯃꯇꯧꯁꯦ ꯌꯦꯡꯕ ꯉꯝꯗ꯭ꯔꯦ꯫ ꯏꯃꯥꯁꯦ ꯏꯆꯥꯒꯤ ꯄꯥꯞ ꯄꯨꯒꯗꯧꯔꯦ꯫" ꯏꯅꯥꯎꯕꯅ ꯃꯃꯥꯒꯤ ꯈꯨꯠ ꯄꯥꯏꯁꯤꯜꯂꯒ, "ꯃꯃꯥ, ꯂꯨꯍꯣꯡꯕꯁꯦ ꯍꯥꯏꯗꯣꯛꯈ꯭ꯔꯁꯤꯕ?" "ꯑꯉꯥꯎꯕ, ꯑꯗꯨꯕꯨ ꯀꯅꯥꯅ ꯇꯧꯅꯒꯦꯅꯦꯍꯦ? ꯋꯥꯔꯣꯏ ꯄꯣꯠꯀꯤ ꯄꯥꯎ ꯄꯨꯝꯕ ꯆꯠꯄ ꯍꯧꯗꯣꯔꯕ ꯀꯥꯟꯁꯤꯗ꯫" ꯁꯅꯥꯊꯣꯏꯅꯁꯨ, "ꯏꯃꯥꯁꯦ, ꯌꯥꯝꯕꯨꯡ ꯍꯟꯁꯦ ꯋꯥꯕꯗꯤ ꯌꯥꯝ ꯃꯥꯜꯂꯦ꯫ ꯃꯥꯅ ꯍꯥꯏꯗꯕꯒꯤ ꯑꯣꯏꯗꯣꯏꯅꯤ꯫ ꯄꯦꯟꯗꯕ, ꯅꯤꯡꯉꯝꯗꯕ ꯑꯃ ꯑꯗꯨꯝ ꯐꯨꯝꯂꯒ ꯊꯝꯕꯗꯧꯅ ꯇꯧꯔꯤ꯫" "ꯆꯨꯝꯃꯤ꯫ ꯃꯃꯥ ꯑꯩꯒꯤ ꯌꯥꯊꯪ ꯉꯥꯛꯅꯕ, ꯏꯖꯠ ꯃꯥꯡꯗꯅꯕ ꯍꯣꯠꯅꯕꯗ ꯏꯆꯥꯁꯤ ꯃꯆꯤꯟꯗ ꯍꯥꯏꯅꯤꯡꯕ ꯐꯣꯡꯗꯣꯛꯅꯤꯡꯕ ꯀꯌꯥ ꯂꯩꯔꯕꯁꯨ ꯐꯣꯡꯗꯣꯛꯄ ꯉꯝꯍꯟꯗ꯭ꯔꯦ꯫" ꯍꯥꯏꯅ ꯁꯤꯡꯅꯗꯨꯅ ꯂꯨꯍꯣꯡꯕ ꯇꯥꯔꯕꯗꯤ ꯋꯥꯔꯣꯏꯄꯣꯠ ꯍꯥꯏꯕꯁꯦ ꯁꯣꯏꯗꯅ ꯄꯨꯒꯗꯕꯅꯤ꯫ ꯑꯗꯨꯅ ꯃꯅꯤꯒꯤꯗꯤ ꯅꯣꯡꯗꯥꯏꯔꯦꯝꯕꯕꯨ ꯃꯌꯥ ꯑꯣꯏꯕ, ꯑꯃꯗꯤ ꯁꯤꯖ ꯀꯨꯁꯨꯝꯕꯨ ꯉꯥꯏꯁꯦꯟ ꯑꯣꯏꯁꯤꯟꯕ ꯋꯥꯈꯜꯁꯦ ꯈꯛꯇꯗ ꯊꯥꯡꯖꯤꯜꯂꯛꯄ ꯈꯣꯡꯊꯥꯡ ꯑꯣꯏꯕꯅ ꯋꯥꯔꯣꯏꯄꯣꯠꯀꯤ ꯁꯦꯝ ꯁꯥꯕ ꯄꯨꯝꯕ ꯂꯣꯏꯁꯤꯜꯂꯛꯂꯦ꯫ ꯃꯄꯥꯅ ꯊꯋꯥꯏ ꯌꯥꯎꯕ ꯎꯕꯗ ꯍꯦꯟꯊꯣꯏꯅ ꯏꯁꯥꯎ ꯁꯥꯎꯒꯠꯅ, "ꯑꯁ ꯄꯄꯥ, ꯑꯩꯗꯤ ꯍꯩꯅꯔꯣꯏꯗ ꯇꯧꯔꯤꯁꯦ꯫ ꯑꯋꯣꯏꯕꯒꯤ ꯑꯩꯕꯨ ꯁꯤ ꯅꯨꯄꯥꯁꯤꯗ ꯂꯨꯍꯣꯡꯗꯣꯔꯕꯣ?" ꯃꯅꯤꯅ, "ꯍꯣꯡꯗ꯭ꯔꯗꯤ ꯀꯩꯅꯣꯅꯦꯍꯦ꯫ ꯍꯩ, ꯃꯁꯥꯅꯕꯨ ꯌꯥꯔꯤꯕ ꯀꯔꯤꯒꯤꯅꯣ ꯅꯪꯅ ꯑꯗꯨꯛ ꯄꯪꯂꯤꯗꯨꯕꯣ? ꯅꯪꯕꯨ ꯃꯕꯦꯝꯃ ꯑꯣꯏꯅꯤꯡꯗ꯭ꯔꯣ? ꯅꯣꯡꯗꯥꯏꯔꯦꯝꯕ ꯍꯥꯏꯔꯤꯕ ꯑꯉꯥꯡꯗꯨ ꯍꯦꯜꯂꯥꯒꯤ ꯑꯉꯥꯡ ꯅꯠꯇꯦꯅꯦ꯫ ꯋꯥꯊꯤ ꯋꯥꯔꯦꯝ ꯉꯥꯡꯒꯅꯨꯀꯣ꯫ ꯄꯄꯥꯅ ꯁꯤꯜꯂꯛꯄ ꯇꯧꯔꯛꯄ ꯈꯨꯗꯤꯡꯗ ꯃꯗꯨ ꯈꯛꯇ ꯌꯥꯒꯗꯕꯅꯤ꯫ ꯂꯥꯡ ꯐꯥꯡ ꯈꯟꯕ ꯌꯥꯕ ꯅꯠꯇꯦꯅꯦ꯫ ꯊꯦꯡꯂꯦ, ꯄꯄꯥꯁꯨ ꯇꯨꯝꯈ꯭ꯔꯒꯦ꯫" ꯍꯥꯏꯔꯝꯂꯒ ꯃꯅꯤꯗꯨ ꯊꯣꯛꯈꯤ꯫ ꯍꯦꯟꯊꯣꯏꯁꯨ ꯐꯥꯒꯤ ꯐꯥꯒꯤꯗꯒꯤ ꯋꯥꯈꯜ ꯌꯥꯝ ꯈꯜꯂꯕꯅꯤ꯫ ꯍꯟꯗꯛꯀꯤ ꯃꯇꯥꯡꯁꯤꯗ ꯃꯍꯥꯛꯅ ꯅꯣꯡꯗꯥꯏꯔꯦꯝꯕꯕꯨ ꯅꯨꯡꯁꯤꯗ꯭ꯔꯕꯁꯨ, ꯃꯈꯣꯏꯅ ꯇꯧꯔꯤꯕ ꯃꯇꯝꯁꯤꯒꯤ ꯑꯐ ꯐꯠꯇ, ꯑꯆꯨꯝ ꯆꯨꯝꯗ ꯈꯟꯕ ꯍꯧꯔꯛꯂꯕꯅꯤ ꯇꯨꯃꯤꯟꯅ ꯐꯝꯂꯒ꯫ "ꯑꯩꯈꯣꯏꯅ ꯃꯉꯣꯟꯗ ꯇꯧꯕꯤꯔꯤꯁꯤ ꯆꯨꯝꯂꯤꯕ꯭ꯔꯥ? ꯑꯩꯅ ꯃꯍꯥꯛꯄꯨ ꯅꯨꯡꯁꯤꯕ ꯁꯨꯛꯄꯣꯛ ꯄꯣꯛꯇ꯭ꯔꯤꯕꯁꯤꯁꯨ ꯑꯉꯛꯄꯅꯤ꯫ ꯌꯥꯏꯐꯕ, ꯊꯣꯏꯍꯦꯟꯕ ꯑꯃꯗꯤ ꯄꯄꯥꯒꯤ ꯊꯕꯛꯁꯦ ꯃꯥꯏ ꯄꯥꯛꯀꯗ꯭ꯔꯥ? ꯑꯩꯁꯨ ꯃꯁꯤꯗ ꯌꯥꯎꯁꯤꯟꯗꯨꯅ ꯂꯥꯛꯂꯤ꯫ ꯃꯁꯤ ꯃꯤꯑꯣꯏꯕꯒꯤ ꯁꯥꯖꯠ ꯅꯠꯇꯦ, ꯑꯩꯁꯨ ꯈꯪꯏ꯫" ꯍꯦꯟꯊꯣꯏꯒꯤ ꯊꯃꯣꯏꯗ ꯑꯐꯕ ꯈꯟꯕ ꯉꯝꯕꯒꯤ ꯊꯧꯅꯥ ꯂꯥꯛꯄꯒꯨꯝ ꯇꯧꯔꯛꯂꯤ꯫ ꯃꯍꯥꯛ ꯉꯁꯤꯗꯤ ꯑꯍꯤꯡ ꯇꯨꯝꯕ ꯌꯥꯔꯛꯇ꯭ꯔꯦ꯫ ꯅꯣꯡꯗꯥꯏꯔꯦꯝꯕꯕꯨ ꯅꯨꯡꯁꯤꯕ ꯉꯝꯗ꯭ꯔꯕꯁꯨ, ꯅꯣꯡꯗꯥꯏꯔꯦꯝꯕꯒꯤ ꯃꯔꯨꯞ ꯑꯃꯒꯤꯗꯃꯛ ꯄꯥꯝꯃꯨꯕ ꯂꯩꯇꯕ ꯒꯨꯟꯗꯨꯗꯤ ꯃꯄꯨꯛꯅꯤꯡꯗ ꯊꯥꯒꯠꯂꯛꯏ꯫ ꯃꯍꯥꯛꯅ ꯉꯁꯤ ꯋꯥꯈꯜꯒꯤ ꯃꯪꯂꯥꯟ ꯑꯃ ꯂꯥꯛꯂꯕꯁꯨ, ꯃꯍꯥꯛꯀꯤ ꯑꯄꯣꯛꯄ ꯃꯅꯤ, ꯌꯥꯏꯐꯕ ꯑꯃꯗꯤ ꯊꯣꯏꯍꯦꯟꯕꯗꯗꯤ ꯃꯉꯥꯜꯁꯦ ꯁꯨꯛꯌꯧ ꯌꯧꯗ꯭ꯔꯤ꯫ ꯃꯈꯣꯏꯗꯤ ꯍꯧꯖꯤꯛꯁꯨ ꯅꯣꯡꯗꯥꯏꯔꯦꯝꯕꯒꯤ ꯂꯟ ꯊꯨꯝꯕꯨ ꯃꯤꯍꯧꯕ ꯂꯦꯞꯇ꯭ꯔꯤ꯫